ꯑꯍꯥꯟꯕꯗ ꯃꯔꯨꯑꯣꯏꯕ ꯄꯥꯎ꯫ ꯍꯌꯦꯡ ꯈꯣꯡꯕꯥꯟ ꯎꯐꯣꯡ ꯌꯨꯝꯐꯝꯗ ꯉꯁꯤ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯕꯤꯜꯗꯤꯡ ꯆꯤꯐ ꯃꯤꯅꯤꯁꯇꯔ ꯑꯦꯟ ꯕꯤꯔꯦꯟꯅ ꯁꯪꯒꯥꯗꯨꯅ ꯃꯤꯌꯥꯝꯗ ꯈꯨꯠꯁꯤꯟꯅꯈ꯭ꯔꯦ꯫ ꯏꯟꯗꯤꯌꯥꯗ ꯑꯣꯃꯤꯀ꯭ꯔꯣꯟꯒꯤ ꯃꯤꯄꯥꯏꯕ ꯂꯦꯞꯇꯅ ꯍꯦꯟꯒꯠꯂꯛꯄ ꯂꯩꯕꯒ ꯏꯔꯣꯏꯅꯅ ꯍꯧꯈꯤꯕ ꯄꯨꯡ 24 ꯑꯁꯤꯗ ꯂꯩꯕꯥꯛ ꯑꯁꯤꯗ ꯃꯤꯑꯣꯏ 1,17,100 ꯀꯣꯚꯤꯗ-19 ꯄꯣꯖꯤꯇꯤꯚ ꯑꯣꯏꯈ꯭ꯔꯦ꯫ ꯑꯃꯗꯤ ꯚꯥꯔꯇꯤꯌ ꯖꯅꯇꯥ ꯄꯥꯔꯇꯤ ꯌꯨꯕ ꯃꯣꯔꯆꯥꯒꯤ ꯊꯧꯃꯤꯁꯤꯡꯅ ꯏꯝꯐꯥꯜꯒꯤ ꯀꯪꯒ꯭ꯔꯦꯁ ꯚꯕꯟ ꯃꯃꯥꯡꯗ ꯁꯣꯅꯤꯌꯥ ꯒꯥꯟꯙꯤ ꯑꯃꯗꯤ ꯔꯥꯍꯨꯜ ꯒꯥꯟꯙꯤꯒꯤ ꯏꯐꯤꯖꯤ ꯃꯩ ꯊꯥꯕꯒꯤ ꯊꯧꯑꯣꯡ MPCCꯅ ꯀꯟꯅ ꯌꯥꯅꯤꯡꯗꯕ ꯐꯣꯡꯗꯣꯛꯈ꯭ꯔꯦ꯫ ꯈꯨꯔꯨꯝꯖꯔꯤ꯫ ꯄꯣꯅꯤ ꯇꯤꯚꯤꯅ ꯁꯟꯗꯣꯛꯆꯕ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯖꯣꯏꯁ꯭ꯔꯤꯅ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯍꯌꯦꯡ ꯈꯣꯡꯕꯥꯟ ꯎꯐꯣꯡ ꯌꯨꯝꯐꯝꯗ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯕꯤꯜꯗꯤꯡ ꯉꯁꯤ ꯆꯤꯐ ꯃꯤꯅꯤꯁꯇꯔ ꯑꯦꯟ ꯕꯤꯔꯦꯟꯅ ꯁꯪꯒꯥꯗꯨꯅ ꯃꯤꯌꯥꯝꯗ ꯈꯨꯠꯁꯤꯟꯅꯈ꯭ꯔꯦ꯫ ꯅꯧꯅ ꯄꯥꯛꯊꯣꯛ ꯆꯥꯎꯊꯣꯛꯇꯨꯅ ꯁꯦꯝꯒꯠꯄ ꯂꯥꯏꯅꯤꯡꯊꯧ ꯁꯅꯥꯃꯍꯤ ꯇꯦꯝꯄꯜ ꯕꯣꯔꯗ ꯃꯤꯌꯥꯝꯗ ꯈꯨꯠꯁꯤꯟꯅꯕꯒꯤ ꯊꯧꯔꯝ ꯑꯗꯨꯗ ꯕꯣꯔꯗ ꯑꯁꯤꯒꯤ ꯄ꯭ꯔꯁꯤꯗꯦꯟꯠꯁꯨ ꯑꯣꯏꯔꯤꯕ CM and ꯕꯤꯔꯦꯟꯅ ꯍꯥꯏꯈꯤ, ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯍꯥꯔꯥꯖ ꯀꯨꯂꯆꯟꯗ꯭ꯔꯒꯤ ꯃꯤꯇꯝꯗ ꯂꯩꯁꯨ ꯀꯠꯅꯤꯡꯕꯒꯤ ꯑꯄꯥꯝꯕ ꯐꯣꯡꯗꯣꯔꯛꯄ ꯂꯩꯈꯤ, ꯂꯣꯏꯅꯅ ꯁꯦꯟꯇꯔꯒꯤ BJP ꯂꯤꯗꯔꯁꯤꯡꯅ ꯂꯝꯗꯝ ꯑꯁꯤꯒꯤꯗꯃꯛ ꯌꯥꯝꯅ ꯈꯜꯂꯤ꯫ ꯍꯟꯗꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯗ ꯕꯟꯗ, ꯕ꯭ꯂꯣꯀꯦꯗ ꯑꯃꯗꯤ ꯖꯦꯅꯔꯦꯜ ꯁ꯭ꯇ꯭ꯔꯥꯏꯛꯅꯆꯤꯡꯕ ꯂꯩꯇ꯭ꯔꯤꯕ ꯑꯁꯤ ꯃꯤꯌꯥꯝꯒꯤ ꯃꯃꯜ ꯌꯥꯝꯂꯕ ꯚꯣꯠ ꯑꯗꯨꯅꯅꯤ ꯍꯥꯏꯈꯤꯕ ꯋꯥꯐꯝ ꯃꯤꯌꯥꯝꯅ ꯀꯥꯎꯕꯤꯒꯅꯨ ꯍꯥꯏꯅꯁꯨ ꯆꯤꯐ ꯃꯤꯅꯤꯁꯇꯔꯅ ꯐꯣꯡꯗꯣꯛꯈꯤ꯫ ꯊꯧꯔꯝ ꯑꯗꯨꯗ ꯆꯤꯐ ꯃꯤꯅꯤꯁꯇꯔ ꯑꯦꯟ ꯕꯤꯔꯦꯟꯅ ꯂꯥꯏꯅꯤꯡꯊꯧ ꯁꯅꯥꯃꯍꯤ ꯇꯦꯝꯄꯜ ꯕꯣꯔꯗ ꯑꯁꯤꯒꯤ ꯂꯝꯒꯤ ꯄꯇꯥ ꯈꯨꯠꯁꯤꯟꯅꯈꯤ꯫ MLA M Rameshwor, Rajya Sabha MP ꯅꯤꯡꯊꯧ ꯁꯅꯥꯖꯥꯎꯕ ꯂꯩꯁꯦꯝꯕ ꯑꯃꯗꯤ ꯑꯙꯤꯀꯥꯔꯤꯃꯌꯨꯝ ꯖꯁꯣꯕꯟꯇ ꯁꯔꯃ ꯑꯃꯁꯨꯡ ꯆꯤꯡ ꯑꯃꯗꯤ ꯇꯝꯒꯤ ꯂꯥꯛꯄ ꯃꯁꯛ ꯅꯥꯏꯕ ꯃꯤꯑꯣꯏ ꯀꯌꯥꯅ ꯊꯧꯔꯝ ꯑꯗꯨꯗ ꯁꯔꯨꯛ ꯌꯥꯈꯤ꯫ ꯃꯦꯟꯇꯦꯟ ꯇꯧꯁꯤ꯫ ꯃꯁꯤꯒꯤ ꯑꯩꯈꯣꯏꯅ ꯑꯩꯈꯣꯏꯒꯤ ꯑꯔꯤꯕ ꯄꯣꯠ ꯅꯤꯡꯁꯤꯡꯕꯒꯤ ꯃꯍꯨꯠꯇ ꯗꯦꯜꯂꯤꯗ ꯉꯁꯤ ꯂꯩꯔꯤꯕ ꯑꯗꯨꯒꯨꯝꯕ ꯚꯥꯔꯇꯤꯌ ꯖꯅꯇꯥ ꯄꯥꯔꯇꯤꯒꯤ ꯂꯨꯆꯤꯡꯕ ꯑꯣꯏꯔꯤꯕꯁꯤꯅ ꯍꯦꯟꯅ ꯅꯤꯡꯁꯤꯡꯉꯤ꯫ ꯑꯩꯈꯣꯏꯒꯤꯗꯃꯛꯇ ꯃꯣꯏꯅ ꯍꯦꯟꯅ ꯈꯜꯂꯤ꯫ ꯅꯔꯦꯟꯗ꯭ꯔ ꯃꯣꯗꯤꯖꯤ, ꯑꯣꯅꯔꯦꯕꯜ ꯄ꯭ꯔꯥꯏꯝ ꯃꯤꯅꯤꯁꯇꯔꯅ ꯉꯔꯥꯡ ꯅꯍꯥꯟꯒꯤ ꯃꯥꯒꯤ ꯁ꯭ꯄꯤꯆꯇ ꯚꯩꯒꯆꯟꯗ꯭ꯔ ꯃꯍꯥꯔꯥꯖꯒꯤ, ꯀꯨꯂꯆꯟꯗ꯭ꯔ ꯃꯍꯥꯔꯥꯖꯒꯤ ꯁꯤꯠꯂꯧꯒꯤ, ꯑꯣꯅꯔꯦꯕꯜ ꯌꯨꯅꯤꯌꯟ ꯍꯣꯝ ꯃꯤꯅꯤꯁꯇꯔꯒꯤ ꯃꯥꯒꯤ ꯚꯥꯁꯟ ꯃꯌꯥꯝ ꯇꯥꯕꯤꯔꯝꯒꯅꯤ꯫ ꯃꯥꯅ ꯔꯥꯅꯤ ꯒꯥꯏꯗꯤꯟꯂꯤꯎꯒꯤ, ꯃꯍꯥꯔꯥꯖ ꯀꯨꯂꯆꯟꯗ꯭ꯔꯒꯤ, ꯃꯥꯅ ꯑꯩꯉꯣꯟꯗ ꯁꯨꯃꯥꯏꯅ ꯍꯥꯏꯔꯛꯏ, "ꯕꯤꯔꯦꯟ, ꯑꯩ ꯃꯍꯥꯔꯥꯖ ꯀꯨꯂꯆꯟꯗ꯭ꯔꯒꯤꯗ ꯑꯩ ꯂꯩ ꯀꯠꯀꯅꯤ" ꯍꯥꯏꯔꯛꯄꯅꯦꯕ꯫ ꯑꯩꯁꯦ ꯉꯥꯎꯈꯤꯗꯅ ꯁꯣꯝꯗ ꯀꯔꯝꯍꯥꯏꯅ ꯇꯧꯗꯣꯏꯅꯣ ꯇꯧꯔꯒ ꯑꯩꯁꯦ ꯏꯅꯤꯡꯊꯧ ꯐꯥꯎꯅꯔꯦ꯫ ꯏꯅꯤꯡꯊꯧ ꯀꯃꯥꯏꯅ ꯇꯧꯅꯤ ꯁꯤꯗꯤ? ꯈꯨꯗꯛꯇ ꯑꯩ ꯃꯨꯔꯇꯤ ꯁꯥꯕ ꯃꯤꯗꯣ ꯀꯧꯔꯦ꯫ ꯃꯍꯥꯔꯥꯖ ꯀꯨꯂꯆꯟꯗ꯭ꯔꯒꯤ ꯃꯨꯔꯇꯤ ꯁꯥꯕ ꯉꯝꯗ꯭ꯔꯥ ꯍꯥꯏꯅ꯫ ꯃꯗꯨ ꯇꯧꯔꯒ ꯁꯥꯔ ꯍꯧꯖꯤꯛꯁꯦ ꯎꯆꯤꯟ ꯅꯥꯆꯤꯟꯅ ꯂꯣꯏꯔꯒ ꯃꯥꯁꯨ ꯂꯥꯛꯑꯔꯣꯏ, ꯁꯣꯝꯗ ꯅꯥꯇꯩ ꯆꯥꯗꯕ ꯑꯃ ꯌꯥꯎꯔꯦꯅ ꯃꯇꯝ ꯈꯔ ꯐꯪꯉꯦ꯫ ꯑꯗꯨꯅ ꯍꯧꯖꯤꯛ ꯐꯖꯅ ꯁꯥꯗꯣꯔꯦ꯫ ꯏꯟꯗꯤꯌꯥꯗ ꯑꯣꯃꯤꯀ꯭ꯔꯣꯟꯒꯤ ꯃꯤꯄꯥꯏꯕ ꯂꯦꯞꯇꯅ ꯍꯦꯟꯒꯠꯂꯛꯄ ꯂꯩꯕꯒ ꯏꯔꯣꯏꯅꯅ ꯍꯧꯈꯤꯕ ꯄꯨꯡ 24ꯗ ꯂꯩꯕꯥꯛ ꯑꯁꯤꯗ ꯃꯤꯑꯣꯏ 1,17,100 ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ꯫ ꯃꯤꯑꯣꯏ 102 ꯁꯤꯈꯤ꯫ ꯑꯣꯃꯤꯀ꯭ꯔꯣꯟꯒꯤ ꯀꯦꯁꯁꯨ ꯂꯩꯕꯥꯛ ꯑꯁꯤꯗ ꯂꯦꯞꯇꯅ ꯍꯦꯟꯒꯠꯂꯛꯂꯤ, ꯑꯗꯨꯕꯨ ꯃꯃꯥꯡ ꯆꯍꯤꯒꯤ ꯗꯦꯜꯇꯥꯅ ꯑꯣꯏꯍꯟꯈꯤꯕ ꯐꯤꯕꯝ ꯑꯗꯨꯒ ꯌꯦꯡꯕꯗ ꯍꯣꯁꯄꯤꯇꯥꯂꯥꯏꯖꯦꯁꯟ ꯇꯧꯕ ꯑꯃꯁꯨꯡ ꯃꯤ ꯁꯤꯕꯒꯤ ꯆꯥꯡ ꯑꯁꯤ ꯅꯦꯝꯅ ꯂꯩꯔꯤ ꯍꯥꯏꯔꯤ꯫ ꯚꯥꯔꯇꯤꯌ ꯖꯅꯇꯥ ꯄꯥꯔꯇꯤ ꯌꯨꯕ ꯃꯣꯔꯆꯥꯒꯤ ꯄ꯭ꯔꯁꯤꯗꯦꯟꯠꯅ ꯂꯨꯆꯤꯡꯗꯨꯅ ꯉꯔꯥꯡ ꯏꯝꯐꯥꯜꯒꯤ ꯀꯪꯒ꯭ꯔꯦꯁ ꯚꯕꯟꯒꯤ ꯑꯣꯐꯤꯁ ꯃꯃꯥꯡꯗ ꯏꯟꯗꯤꯌꯟ ꯅꯦꯁꯅꯦꯜ ꯀꯪꯒ꯭ꯔꯦꯁꯀꯤ ꯄ꯭ꯔꯁꯤꯗꯦꯟꯠ ꯁꯣꯅꯤꯌꯥ ꯒꯥꯟꯙꯤ ꯑꯃꯗꯤ ꯔꯥꯍꯨꯜ ꯒꯥꯟꯙꯤꯒꯤ ꯏꯐꯤꯖꯤ ꯃꯩ ꯊꯥꯕꯒꯤ ꯊꯧꯑꯣꯡ ꯃꯅꯤꯄꯨꯔ ꯄ꯭ꯔꯗꯦꯁ ꯀꯪꯒ꯭ꯔꯦꯁ ꯀꯃꯤꯇꯤ, MPCCꯅ ꯀꯟꯅ ꯌꯥꯅꯤꯡꯗꯕ ꯐꯣꯡꯗꯣꯛꯈ꯭ꯔꯦ꯫ ꯃꯁꯤꯒ ꯃꯔꯤ ꯂꯩꯅꯅ ꯉꯁꯤ ꯀꯪꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝ ꯑꯃꯗ MPCCꯒꯤ ꯄ꯭ꯔꯁꯤꯗꯦꯟꯠ N ꯂꯣꯀꯦꯜꯅ ꯁꯣꯁꯤꯌꯦꯜ justice and ꯑꯦꯝꯄꯥꯋꯔꯃꯦꯟꯠꯒꯤ union minister ꯄ꯭ꯔꯇꯤꯃꯥ ꯚꯧꯃꯤꯛ ꯃꯁꯥꯃꯛꯅ ꯏꯐꯤꯖꯤ ꯃꯩ ꯆꯨꯈꯤꯕ ꯑꯁꯤ ꯃꯤꯅꯤꯁꯇꯔ ꯑꯃꯅ ꯇꯧꯒꯗꯕ ꯅꯠꯇꯦ ꯑꯃꯗꯤ ꯃꯇꯨꯡꯗ ꯑꯃꯨꯛ ꯍꯟꯅ ꯑꯁꯤꯒꯨꯝꯕ ꯊꯧꯗꯣꯛ ꯑꯁꯤ ꯇꯧꯍꯟꯅꯤꯡꯗꯦ ꯍꯥꯏꯅ ꯐꯣꯡꯗꯣꯛꯈꯤ꯫ ꯂꯥꯛꯂꯤꯕ 12ꯁꯨꯕ ꯁ꯭ꯇꯦꯠ ꯑꯦꯁꯦꯝꯕ꯭ꯂꯤ ꯃꯤꯈꯜ ꯑꯁꯤꯗ BJP ꯃꯥꯏꯊꯤꯔꯒꯅꯤ ꯍꯥꯏꯕ ꯈꯪꯕꯗꯒꯤ ꯍꯤꯡꯁꯥꯒꯤ ꯑꯣꯏꯕ ꯊꯧꯑꯣꯡ ꯑꯁꯤ ꯆꯠꯊꯔꯛꯄꯅꯤ ꯍꯥꯏꯅ ꯃꯔꯥꯜ ꯁꯤꯈꯤꯕꯒ ꯏꯔꯣꯏꯅꯅ ꯃꯅꯤꯄꯨꯔꯗ ꯂꯩꯕ ꯄꯨꯂꯤꯁ ꯐꯣꯔꯁꯁꯤꯡ ꯌꯥꯝꯅ ꯊꯧꯋꯥ ꯁꯥꯗꯕꯒꯤ ꯃꯑꯣꯡ ꯀꯌꯥ ꯑꯃ ꯇꯧꯕꯁꯨ ꯎꯔꯤ ꯍꯥꯏꯅꯁꯨ ꯂꯣꯀꯦꯜꯅ ꯍꯥꯏꯈꯤ꯫ ꯄꯣꯂꯤꯇꯤꯛꯁꯀꯤ ꯙꯔꯅꯥ ꯇꯧꯕꯗ ꯗꯦꯃꯣꯀ꯭ꯔꯦꯇꯤꯛ ꯑꯣꯏꯕ ꯃꯑꯣꯡꯗ ꯆꯠꯊꯕꯗ ꯀꯔꯤꯁꯨ ꯑꯀꯥꯏꯕ ꯂꯩꯇꯦ, ꯑꯗꯨꯕꯨ ꯉꯔꯥꯡ ꯃꯅꯤꯄꯨꯔ ꯄꯨꯂꯤꯁꯅ ꯉꯥꯛꯂꯒ ꯏꯐꯤꯖꯤ ꯃꯩ ꯊꯥꯟꯕꯒꯨꯝꯅ ꯆꯠꯊꯈꯤ꯫ ꯃꯅꯤꯄꯨꯔꯒꯤ DGPꯅ ꯃꯤꯠꯌꯦꯡ ꯆꯪꯕꯤꯌꯨ ꯍꯥꯏꯈꯤ꯫ ꯁꯤꯇꯤ ꯄꯨꯂꯤꯁ ꯀꯩꯗꯧ ꯂꯩꯕꯤꯔꯤꯒꯦ ꯍꯧꯖꯤꯛ? ꯂꯣ ꯑꯦꯟ ꯑꯣꯔꯗꯔ ꯀꯟꯇ꯭ꯔꯣꯜ ꯇꯧꯅꯕ ꯂꯩꯔꯤꯕ ꯄꯨꯂꯤꯁꯁꯤꯡ ꯀꯩꯗꯧ ꯂꯩꯕꯤꯔꯤꯒꯦ? ꯀꯩꯗꯧ ꯂꯩꯕꯤꯔꯤꯒꯦꯕ? ꯀꯔꯤꯒꯤꯗꯃꯛꯇ ꯐꯥꯖꯤꯟꯕ ꯉꯝꯗꯕꯅꯣꯕ? ꯀꯔꯤꯒꯤꯗꯃꯛꯇ ꯐꯥꯖꯤꯟꯕ ꯉꯝꯗꯕꯅꯣ? ꯄꯝꯀꯤꯟꯗ ꯊꯥꯏ, ꯄꯝꯀꯤꯟꯗ ꯊꯥꯏꯌꯦꯕ꯫ ꯑꯗꯨꯒ ꯒꯦꯠꯇ ꯈꯨꯃꯥꯡ ꯀꯧꯁꯜꯂꯦꯕ꯫ ꯃꯗꯨꯗꯩꯗ ꯔꯤꯐ꯭ꯌꯨꯖꯤꯗ ꯃꯩ ꯊꯥꯔꯤꯉꯩ ꯃꯃꯥꯡꯗ ꯃꯅꯤꯄꯨꯔ ꯄꯨꯂꯤꯁꯅ ꯄꯔꯦꯡꯒ ꯂꯦꯞꯄꯀꯥꯟꯗ ꯉꯥꯛꯑꯒ ꯃꯩ ꯊꯥꯍꯟꯕꯗꯧꯅ ꯇꯧꯕ ꯑꯃ ꯑꯩꯈꯣꯏꯅ ꯃꯅꯤꯄꯨꯔ ꯄꯨꯂꯤꯁꯁꯤꯡꯒꯤꯗ ꯑꯩꯈꯣꯏ ꯎꯏꯌꯦꯕ꯫ ꯑꯗꯨꯅ ꯉꯁꯤꯗ ꯑꯩꯅ ꯃꯅꯤꯄꯨꯔꯒꯤ ꯑꯣꯏꯅꯗꯤ ꯄꯨꯂꯤꯁꯀꯤ ꯍꯦꯗ ꯑꯣꯐ ꯀꯩꯅꯣꯁꯤ DGPꯅ ꯑꯣꯏ꯫ ꯑꯗꯨꯅ ꯃꯅꯤꯄꯨꯔꯒꯤ DGPꯅ ꯃꯁꯤ ꯃꯤꯠꯌꯦꯡ ꯆꯪꯍꯟꯅꯤꯡꯉꯤ꯫ ꯂꯩꯒꯗꯧꯔꯤꯕꯁꯦ, ꯑꯩꯈꯣꯏ ꯂꯥꯛꯀꯗꯧꯔꯤꯕꯁꯦ ꯃꯥꯔꯆꯀꯤ ꯇꯥꯔꯤꯛ 19 ꯐꯥꯎꯕꯒꯤ ꯃꯅꯨꯡꯗ ꯑꯩꯈꯣꯏ ꯃꯅꯤꯄꯨꯔꯗ ꯀꯣꯡꯒ꯭ꯔꯦꯁꯀꯤ ꯁꯥꯁꯣꯟ ꯑꯃ ꯁꯨꯡꯁꯣꯏ ꯁꯣꯏꯗꯅ ꯂꯥꯛꯀꯅꯤ ꯍꯥꯏꯕꯁꯨ ꯉꯁꯤꯗ ꯃꯅꯤꯄꯨꯔꯒꯤ ꯍꯣꯝ ꯗꯤꯄꯥꯔꯠꯃꯦꯟꯗ ꯂꯩꯔꯤꯕ ꯄꯨꯂꯤꯁꯁꯤꯡꯅꯁꯨ ꯃꯁꯤꯃ ꯑꯩ ꯈꯪꯅ ꯆꯠꯍꯟꯅꯤꯡꯉꯤ꯫ ꯑꯗꯨꯅ ꯍꯧꯈꯤꯕꯗ ꯑꯩꯈꯣꯏ ꯀꯣꯡꯒ꯭ꯔꯦꯁꯅ ꯆꯍꯤ 15 ꯁꯥꯁꯣꯟ ꯇꯧꯈ꯭ꯔꯦ꯫ ꯁꯤꯒꯨꯝꯕ ꯁꯥꯁꯣꯟꯒꯤ ꯃꯇꯝꯗ ꯑꯩꯈꯣꯏ ꯀꯅꯥꯒꯨꯝꯕ ꯑꯦꯖꯤꯇꯦꯁꯟ ꯆꯪꯕ ꯑꯗꯨꯗꯥꯕꯗ ꯈꯔ ꯃꯐꯝ ꯈꯔꯗ ꯑꯩꯈꯣꯏ ꯐꯨ ꯆꯩꯕ ꯑꯗꯨꯒꯨꯝꯕꯗꯨ ꯀꯟꯇ꯭ꯔꯣꯜ ꯇꯧꯅꯕꯒꯤꯗꯗꯤ ꯂꯥꯛꯅꯩ꯫ ꯑꯗꯨꯕꯨ ꯀꯅꯥꯒꯨꯝꯕ ꯄꯣꯂꯤꯇꯤꯀꯦꯜ ꯄꯥꯔꯇꯤ ꯑꯃꯒꯤ ꯄꯥꯔꯇꯤ ꯑꯣꯐꯤꯁꯇ ꯑꯩꯈꯣꯏ ꯆꯪꯉꯀꯥꯟꯗ ꯑꯗꯨꯒꯨꯝꯕꯗꯣ ꯉꯁꯤꯐꯥꯎꯒꯤ ꯍꯤꯁꯇ꯭ꯔꯤꯗ ꯏꯟꯗꯤꯌꯥꯟ ꯅꯦꯁꯅꯦꯜ ꯀꯣꯡꯒ꯭ꯔꯦꯁꯅ, ꯃꯅꯤꯄꯨꯔ ꯄ꯭ꯔꯗꯦꯁ ꯀꯣꯡꯒ꯭ꯔꯦꯁꯅ ꯉꯁꯤ ꯐꯥꯎꯕꯗ ꯑꯩꯈꯣꯏ ꯇꯧꯕ ꯂꯩꯇ꯭ꯔꯤ꯫ ꯄꯥꯎꯒꯤ ꯃꯤꯐꯝ ꯑꯗꯨꯗ ꯋꯥ ꯉꯥꯡꯂꯗꯨꯅ INC in-charge Manipur ꯚꯛꯇ ꯆꯔꯟ ꯗꯥꯁꯅ ꯉꯔꯥꯡꯒꯤ BJP ꯌꯨꯕ ꯃꯣꯔꯆꯥꯒꯤ ꯊꯧꯑꯣꯡ ꯑꯗꯨ ꯌꯥꯝꯅ ꯏꯀꯥꯏꯅꯤꯡꯉꯥꯏꯅꯤ ꯑꯃꯁꯨꯡ ꯍꯧꯖꯤꯛ ꯐꯥꯎꯕꯗ ꯚꯥꯔꯠꯀꯤ ꯄꯨꯋꯥꯔꯤꯗ ꯌꯨꯅꯤꯌꯟ ꯃꯤꯅꯤꯁꯇꯔ ꯑꯃꯠꯇꯅ ꯑꯁꯤꯒꯨꯝꯕ ꯃꯩ ꯊꯥꯕꯒꯤ ꯊꯧꯁꯤꯜ ꯆꯠꯊꯈꯤꯕ ꯂꯩꯇ꯭ꯔꯤ ꯍꯥꯏꯈꯤ꯫ ꯏꯟꯗꯤꯌꯟ ꯀꯣꯟꯁꯇꯤꯇ꯭ꯌꯨꯁꯟꯅ ꯃꯤꯅꯤꯁꯇꯔ ꯑꯃꯅ ꯃꯤꯌꯥꯝ ꯇꯤꯟꯕ ꯂꯝꯕꯤ ꯁꯣꯔꯣꯛꯇ ꯃꯩ ꯊꯥꯕꯒꯤ ꯊꯕꯛ ꯆꯠꯊꯕꯗ ꯑꯌꯥꯕ ꯄꯤꯗꯦ꯫ ꯌꯨꯅꯤꯌꯟ ꯃꯤꯅꯤꯁꯇꯔ ꯄ꯭ꯔꯇꯤꯃꯥ ꯚꯧꯃꯤꯛ ꯄꯣꯁꯇꯒꯤ ꯂꯧꯊꯣꯛꯅꯕ ꯗꯤꯃꯥꯟ ꯇꯧꯕꯒ ꯂꯣꯏꯅꯅ ꯒꯨꯟꯗꯥꯒꯤ ꯊꯧꯑꯣꯡ ꯆꯠꯊꯗꯨꯅ ꯁꯔꯀꯥꯔ ꯄꯥꯏꯒꯦ ꯍꯥꯏꯅ ꯈꯜꯂꯤꯕ꯭ꯔꯥ ꯍꯥꯏꯅ ꯚꯛꯇ ꯆꯔꯟ ꯗꯥꯁꯅ ꯍꯥꯏꯈꯤ꯫ Activities happened yesterday in front of our office in the evening. When the street was dark, The BJP workers and leaders, headed by a union minister of state, covered by the police forces, attacked Congress office. This is a shameful act. Never in Indian history any union minister has participated in such kind of arsoning activity. The union minister herself catching fire, you can see it, herself. This is an act of violation of the Constitution and IPC, CrPC. Blocking the public road with violent mob, attacking the Congress office and catching fire in the public place. It may be a minister or anybody. It is an offense under law. And they should have been arrested. And any minister having such kind of act cannot remain as a minister. City police ꯀꯩꯗꯧ ꯂꯩꯕꯤꯔꯤꯒꯦ ꯍꯧꯖꯤꯛ? ꯂꯣ ꯑꯦꯟ ꯑꯣꯔꯗꯔ ꯀꯟꯇ꯭ꯔꯣꯜ ꯇꯧꯅꯕ ꯂꯩꯔꯤꯕ ꯄꯨꯂꯤꯁꯁꯤꯡ ꯀꯩꯗꯧ ꯂꯩꯕꯤꯔꯤꯒꯦ? ꯀꯩꯗꯧ ꯂꯩꯕꯤꯔꯤꯒꯦꯕ? ꯅꯠꯇꯦꯕ, ꯐꯨꯅꯕ ꯂꯥꯛꯄꯅꯦꯕ꯫ ꯈꯨꯠ ꯇꯥꯁꯤꯟꯗꯅ ꯇꯧꯔꯤꯁꯦ꯫ ꯀꯩꯅꯣꯕ ꯃꯣꯏꯅ ꯒꯥꯔꯤꯁꯦ ꯊꯑꯣꯏ ꯊꯧꯖꯤꯜꯂꯤꯁꯦ? ꯊꯧꯖꯤꯜꯂꯤꯅꯦꯕ ꯁꯦ꯫ ꯍꯧꯒꯠꯂꯛꯂꯤꯕ ꯅꯍꯥꯁꯤꯡꯕꯨ ꯑꯐꯕ ꯂꯝꯕꯤꯗ ꯂꯝꯖꯤꯡꯅꯕ ꯑꯃꯗꯤ ꯃꯈꯜ ꯀꯌꯥꯒꯤ ꯑꯐꯕ ꯃꯃꯜ ꯌꯥꯝꯕ ꯂꯥꯏꯔꯤꯛ ꯄꯥꯕ ꯐꯪꯍꯟꯅꯕ ꯌꯨꯊ ꯁꯦꯟꯇꯔ ꯑꯃꯗꯤ ꯀ꯭ꯂꯕꯅꯆꯤꯡꯕ ꯁꯦꯝꯒꯠ ꯁꯥꯒꯠꯇꯨꯅ ꯈꯨꯟꯅꯥꯏ ꯑꯁꯤꯕꯨ ꯆꯥꯎꯈꯠꯅꯕ ꯂꯦꯞꯇꯅ ꯊꯕꯛ ꯄꯥꯏꯈꯠꯅꯔꯛꯂꯤ꯫ ꯈꯣꯡꯊꯥꯡ ꯑꯁꯤꯒꯤ ꯁꯔꯨꯛ ꯑꯃ ꯑꯣꯏꯅ ꯕꯤꯁꯅꯨꯄꯨꯔ ꯗꯤꯁꯇ꯭ꯔꯤꯛꯀꯤ ꯊꯥꯡꯒ ACꯒꯤ ꯀꯩꯕꯨꯜ ꯂꯝꯖꯥꯎꯗ ꯄꯟꯗꯤꯠ ꯗꯤꯟ ꯗꯌꯥꯜ ꯎꯄꯥꯙ꯭ꯌꯥꯌ ꯃꯜꯇꯤ ꯌꯨꯇꯤꯂꯤꯇꯤ ꯌꯨꯊ ꯁꯦꯟꯇꯔ ꯑꯃ Union Minister of State for External Affairs and Education Doctor R.K. ꯔꯟꯖꯟꯅ ꯁꯪꯒꯥꯗꯨꯅ ꯃꯤꯌꯥꯝꯗ ꯁꯤꯟꯅꯈ꯭ꯔꯦ꯫ ꯊꯧꯔꯝ ꯑꯗꯨꯗ ꯃꯤꯅꯤꯁꯇꯔ ꯗꯣꯛꯇꯔ R.K. ꯔꯟꯖꯟꯅ ꯍꯥꯏꯈꯤ, ꯉꯁꯤ ꯁꯪꯒꯥꯔꯤꯕ ꯁꯦꯟꯇꯔ ꯑꯁꯤꯅ ꯂꯝꯗꯝ ꯑꯁꯤꯒꯤ ꯍꯧꯔꯛꯂꯤꯕ ꯅꯍꯥꯁꯤꯡꯗ ꯆꯥꯎꯅ ꯀꯥꯟꯅꯕ ꯐꯪꯍꯜꯂꯒꯅꯤ꯫ ꯃꯤꯅꯤꯁꯇꯔꯅ ꯄꯟꯗꯤꯠ ꯗꯤꯟ ꯗꯌꯥꯜ ꯎꯄꯥꯙ꯭ꯌꯥꯌꯅ ꯚꯥꯔꯠꯀꯤꯗꯃꯛ ꯀꯠꯊꯣꯛꯈꯤꯕ ꯀꯌꯥꯕꯨ ꯁꯤꯡꯊꯥꯈꯤ, ꯂꯣꯏꯅꯅ ꯂꯨꯆꯤꯡꯕ ꯑꯁꯤꯒꯤ ꯃꯃꯤꯡꯗ ꯁꯦꯟꯇꯔ ꯑꯃ ꯍꯥꯡꯂꯤꯕꯁꯤ ꯃꯇꯤꯛ ꯌꯥꯝꯅ ꯆꯥꯏ ꯍꯥꯏꯈꯤ꯫ ꯊꯧꯔꯝ ꯑꯗꯨꯗ ꯃꯤꯅꯤꯁꯇꯔ ꯀꯩꯕꯨꯜꯗ ꯍꯦꯟꯗꯂꯨꯝ ꯁꯦꯟꯇꯔ ꯑꯃ ꯍꯥꯡꯅꯤꯡꯕꯒꯤ ꯑꯄꯥꯝꯕꯁꯨ ꯐꯣꯡꯗꯣꯛꯈꯤꯕꯒ ꯂꯣꯏꯅꯅ ꯁꯦꯟꯇꯔ ꯑꯁꯤ ꯁꯥꯔꯒꯅꯤ ꯍꯥꯏꯈꯤ꯫ ꯊꯧꯔꯝ ꯑꯗꯨꯗ MDS chairman ꯑꯃꯁꯨꯡ BJP ꯂꯨꯆꯤꯡꯕ M ꯑꯁꯅꯤ ꯀꯨꯃꯥꯔꯅ ꯍꯥꯏꯈꯤ, ꯂꯨꯄꯥ ꯂꯥꯈ 20 ꯂꯣꯝ ꯆꯪꯅ ꯁꯥꯔꯤꯕ ꯁꯦꯟꯇꯔ ꯑꯁꯤꯗ ꯐꯪꯒꯗꯧꯔꯤꯕ ꯈꯨꯗꯣꯡꯆꯥꯕꯁꯤꯡ ꯑꯁꯤ ꯅꯍꯥꯁꯤꯡꯅ ꯂꯧꯍꯧꯅꯕ ꯑꯄꯤꯜ ꯇꯧꯈꯤ꯫ ꯌꯨꯇꯤꯂꯤꯇꯤ ꯌꯨꯊ ꯁꯦꯟꯇꯔꯁꯦ ꯃꯁꯤ ꯌꯥꯝꯅ ꯃꯒꯨꯟ ꯂꯩꯕ, ꯇꯨꯡꯒꯤ ꯅꯍꯥꯔꯣꯜ ꯁꯦꯝꯕꯗ ꯑꯐꯕ ꯅꯍꯥꯔꯣꯜ ꯄꯨꯊꯣꯛꯀꯗꯕ ꯑꯗꯨꯒꯨꯝꯕ ꯁꯪꯂꯦꯟ ꯑꯃꯅꯦꯕ꯫ ꯁꯤꯒꯤ ꯁꯦꯟꯇꯔꯁꯤꯗ ꯍꯧꯖꯤꯛ ꯁꯪꯒꯥꯕꯗ ꯑꯩꯍꯥꯛ ꯆꯪꯕ ꯐꯪꯖꯩ꯫ ꯃꯁꯤꯗ ꯌꯨꯝꯊꯣꯡ ꯈꯨꯗꯤꯡꯒꯤ ꯃꯁꯥ ꯃꯎ ꯐꯅꯅꯕ ꯇꯣꯉꯥꯟ ꯇꯣꯉꯥꯟꯕ ꯈꯨꯠꯁꯨ ꯈꯨꯠꯂꯥꯏ ꯃꯌꯥꯝꯁꯦ ꯑꯩꯈꯣꯏ ꯌꯨꯝꯊꯣꯡ ꯈꯨꯗꯤꯡꯒꯤ ꯂꯩꯕ ꯉꯝꯃꯣꯏ꯫ ꯑꯁꯤꯒꯨꯝꯕ ꯁꯦꯟꯇꯔ ꯑꯃꯗ ꯂꯩꯔꯒ ꯃꯁꯤꯗ ꯂꯩꯔꯤꯕ ꯀꯥꯟꯅꯕꯁꯦ ꯐꯖꯅ ꯂꯧꯕ ꯉꯝꯃꯕ, ꯑꯗꯨ ꯑꯣꯏꯔꯕꯗꯤ ꯀꯩꯕꯨꯜꯒꯤ ꯑꯀꯣꯏꯕꯗ ꯂꯩꯔꯤꯕ, ꯀꯩꯕꯨꯜꯗ ꯂꯩꯔꯤꯕ ꯅꯍꯥꯔꯣꯜꯁꯤꯡ ꯑꯁꯦ ꯃꯁꯥ ꯃꯎ ꯐꯕ, ꯇꯤꯟꯖꯪ ꯀꯥꯏꯖꯪꯗꯕ, ꯃꯤꯒ ꯁꯥꯊꯦꯡ ꯂꯥꯟꯊꯦꯡꯅꯕꯗ ꯃꯥꯏ ꯄꯥꯛꯄ ꯉꯝꯒꯗꯕ ꯑꯗꯨꯒꯨꯝꯕ ꯅꯍꯥꯔꯣꯜ ꯉꯥꯛꯇ ꯄꯨꯊꯣꯔꯛꯀꯅꯦꯕ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯑꯅꯧꯕ ꯆꯍꯤ 2022ꯅ ꯂꯥꯛꯄꯗ ꯃꯌꯥꯝꯗ ꯌꯥꯏꯐ ꯄꯥꯎꯖꯦꯜ ꯄꯤꯖꯔꯤ, ꯂꯣꯏꯅꯅ ꯄꯣꯅꯤ TVꯒꯤ ꯃꯥꯏꯀꯩꯗꯒꯤꯁꯨ ꯃꯌꯥꯝꯗ ꯌꯥꯏꯐ ꯄꯥꯎꯖꯦꯜ ꯄꯤꯖꯔꯤ꯫ ꯑꯅꯧꯕ ꯆꯍꯤꯅ ꯂꯥꯛꯄꯗ ꯂꯝꯗꯝꯁꯤꯗ ꯂꯩꯔꯤꯕ ꯃꯤꯄꯨꯝ ꯈꯨꯗꯤꯡꯃꯛ ꯌꯥꯝꯅ ꯅꯤꯡꯕ ꯊꯨꯡꯕ, ꯍꯔꯥꯎ ꯇꯌꯥꯝꯕ, ꯃꯥꯏꯊꯣꯡꯒ ꯂꯣꯏꯅꯅ ꯊꯜꯂꯕ ꯑꯗꯨꯒꯨꯝꯂꯕ ꯁꯣꯁꯥꯏꯇꯤ ꯑꯃ ꯑꯣꯏꯕ ꯍꯥꯏꯅ ꯑꯩꯅ ꯇꯥꯏꯕꯪ ꯃꯄꯨꯗ ꯊꯧꯅꯤꯖꯔꯤ꯫ ꯂꯣꯏꯅꯅ once again wish you a very happy new year. ꯑꯅꯧꯕ ꯆꯍꯤ 2022ꯅ ꯂꯥꯛꯄꯁꯤꯗ ꯄꯦꯟꯗꯥꯃꯤꯛ ꯑꯁꯤ ꯂꯣꯏꯁꯤꯟꯈꯤꯗꯨꯅ ꯍꯥꯟꯅꯒꯤ ꯄꯨꯟꯁꯤ ꯃꯍꯤꯡꯗ ꯂꯥꯛꯄ ꯑꯣꯏꯔꯁꯅꯨ꯫ ꯏꯔꯩꯆꯥ ꯈ꯭ꯋꯥꯏ ꯄꯨꯝꯅꯃꯛꯅ ꯅꯨꯡꯁꯤ ꯆꯥꯟꯅꯅ, ꯅꯨꯡꯉꯥꯏ ꯌꯥꯏꯐꯅ ꯄꯨꯟꯁꯤ ꯅꯨꯡꯁꯥꯡꯕ ꯑꯣꯏꯔꯁꯅꯨ꯫ Happy New Year, everyone. ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ ꯅꯝꯕꯣꯜ ACꯒꯤ MLA ꯅꯥꯎꯃꯩꯔꯥꯛꯄꯝ ꯂꯣꯀꯦꯜꯒꯤ MLA Local Area Development Fundꯒꯤ ꯁꯦꯟꯐꯝꯅ ꯅꯧꯅ ꯁꯥꯕ ꯂꯥꯏꯟꯇꯣꯟꯖꯝ ꯌꯨꯠ ꯑꯦꯟ ꯁ꯭ꯇꯨꯗꯦꯟꯠ ꯀ꯭ꯂꯕꯀꯤ library cum sporting building MLA ꯅꯥꯎꯃꯩꯔꯥꯛꯄꯝ ꯂꯣꯀꯦꯜꯅ ꯁꯪꯒꯥꯗꯨꯅ ꯉꯔꯥꯡ ꯃꯤꯌꯥꯝꯗ ꯈꯨꯠꯁꯤꯟꯅꯈ꯭ꯔꯦ꯫ ꯁꯪꯒꯥꯕꯒꯤ ꯊꯧꯔꯝꯗ MPCCꯒꯤ ꯄ꯭ꯔꯁꯤꯗꯦꯟꯠꯁꯨ ꯑꯣꯏꯔꯤꯕ MLA ꯅꯥꯎꯃꯩꯔꯥꯛꯄꯝ ꯂꯣꯀꯦꯜ, ꯀ꯭ꯂꯕꯀꯤ ꯄ꯭ꯔꯁꯤꯗꯦꯟꯠ ꯃꯣꯡꯖꯝ ꯔꯟꯖꯤꯠ, ꯍꯥꯟꯅꯒꯤ ꯄ꯭ꯔꯁꯤꯗꯦꯟꯠ ꯃꯣꯡꯖꯝ ꯄ꯭ꯔꯤꯌꯣꯀꯨꯃꯥꯔ, NG ꯀꯣꯂꯦꯖꯀꯤ ꯄ꯭ꯔꯤꯟꯁꯤꯄꯥꯜ ꯂꯥꯏꯔꯦꯟꯖꯝ ꯃꯪꯂꯦꯝꯕ ꯑꯃꯁꯨꯡ ꯁꯦꯟꯠ ꯖꯣꯟꯁ ꯍꯥꯏ ꯁ꯭ꯀꯨꯜꯒꯤ ꯗꯤꯔꯦꯛꯇꯔ ꯂꯛꯀꯤꯅ ꯁꯔꯨꯛ ꯌꯥꯈꯤ꯫ ꯁꯔꯨꯛ ꯌꯥꯈꯤꯕ ꯃꯤꯑꯣꯏꯁꯤꯡꯅ ꯀ꯭ꯂꯕ ꯑꯁꯤꯒꯤ ꯕꯤꯜꯗꯤꯡ, ꯂꯥꯏꯕ꯭ꯔꯦꯔꯤ ꯑꯃꯁꯨꯡ ꯒ꯭ꯔꯥꯎꯟ MLAꯒꯤ ꯐꯟꯗꯅ ꯁꯦꯝꯒꯠ ꯁꯥꯒꯠꯄꯤꯕꯒꯤ ꯊꯥꯒꯠꯄ ꯐꯣꯡꯗꯣꯛꯈꯤ꯫ MLA ꯂꯣꯀꯦꯜꯅ ꯍꯥꯏꯈꯤ, ꯏꯟꯗꯤꯌꯥꯒꯤ ꯂꯩꯔꯤꯕ ꯁ꯭ꯇꯦꯠ ꯑꯃꯗꯤ ꯌꯨꯅꯤꯌꯟ ꯇꯦꯔꯤꯇꯣꯔꯤ ꯃꯌꯥꯝ ꯑꯁꯤꯗ BJPꯅ ꯁꯥꯁꯟ ꯄꯥꯏꯔꯤꯕꯁꯤ 10 ꯈꯛꯇꯅꯤ꯫ ꯃꯅꯤꯄꯨꯔꯗꯁꯨ ꯂꯥꯛꯀꯗꯧꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟꯗ ꯈꯨꯠ ꯊꯦꯛꯇꯨꯅ ꯄꯥꯕꯗ BJPꯅ ꯌꯥꯝꯂꯕꯗ ꯁꯤꯠ 15, 16ꯇꯒꯤ ꯍꯦꯟꯅ ꯀꯥꯅꯤꯡꯉꯥꯏ ꯁꯨꯡꯂꯩ ꯂꯩꯇꯦ꯫ ꯃꯔꯝ ꯑꯁꯤꯅ ꯃꯅꯤꯄꯨꯔꯗ ꯀꯪꯒ꯭ꯔꯦꯁꯅ ꯑꯦꯕꯁꯣꯂꯨꯠ ꯃꯦꯖꯣꯔꯤꯇꯤ ꯐꯪꯗꯨꯅ ꯂꯩꯉꯥꯛ ꯄꯥꯏꯔꯒꯅꯤ꯫ ꯅꯔꯦꯟꯗ꯭ꯔ ꯃꯣꯗꯤꯅ ꯂꯨꯆꯤꯡꯕ ꯄꯥꯜꯂꯤꯕ BJPꯅ ꯆꯨꯡꯁꯤꯟꯕ ꯂꯩꯉꯥꯛ ꯑꯁꯤꯒꯤ ꯍꯧꯔꯛꯄꯗ ꯑꯣꯀ꯭ꯔꯝ ꯏꯕꯣꯕꯤꯅ ꯂꯨꯆꯤꯡꯕ ꯀꯪꯒ꯭ꯔꯦꯁ ꯂꯩꯉꯥꯛ ꯆꯍꯤ 3 ꯂꯩꯈꯤ, ꯑꯣꯚꯔꯗ꯭ꯔꯥꯐꯁꯨ ꯇꯥꯈꯤꯗꯦ꯫ ꯗꯦꯕꯂꯞꯃꯦꯟꯠ ꯄ꯭ꯔꯣꯒ꯭ꯔꯥꯝ ꯀꯌꯥꯁꯨ ꯄꯥꯏꯈꯠꯈꯤ꯫ ꯑꯗꯨꯕꯨ ꯍꯧꯖꯤꯛ ꯁꯦꯟꯇꯔꯗꯁꯨ ꯃꯅꯤꯄꯨꯔꯗꯁꯨ BJP ꯄꯥꯜꯂꯤ, ꯑꯗꯨꯕꯨ ꯃꯅꯤꯄꯨꯔꯗ ꯑꯣꯚꯔꯗ꯭ꯔꯥꯐ ꯇꯥꯔꯤ꯫ RBIꯒꯤ ꯑꯊꯤꯡꯕ ꯊꯝꯂꯛꯈꯤ꯫ ꯃꯔꯝ ꯑꯁꯤꯅ ꯐꯟꯒꯤ ꯃꯇꯥꯡꯗꯗꯤ ꯁꯦꯟꯇꯔ ꯑꯃꯗꯤ ꯃꯅꯤꯄꯨꯔꯗ ꯄꯥꯔꯇꯤ ꯃꯥꯟꯅꯕ ꯑꯃꯁꯨꯡ ꯃꯥꯟꯅꯗꯕ ꯃꯔꯤ ꯑꯃꯠꯇ ꯂꯩꯅꯗꯦ ꯍꯥꯏꯅ ꯂꯣꯀꯦꯜꯅ ꯃꯈꯥ ꯇꯥꯅ ꯍꯥꯏꯈꯤ꯫ ꯑꯗꯨꯒꯤ ꯃꯗꯨꯗꯩꯗ ꯁꯤꯗꯁꯨ ꯄꯥꯜꯂꯒꯗꯤ ꯁꯦꯟ ꯊꯨꯝ ꯅꯨꯡꯉꯥꯏꯒꯅꯤ ꯍꯥꯏꯕꯗꯣ ꯍꯟꯗꯛ ꯄꯥꯜꯂꯤꯕ ꯁꯔꯀꯥꯔꯁꯤꯗ ꯁꯥꯈꯤ ꯑꯣꯏꯔꯦ꯫ ꯚꯥꯔꯇꯤꯌ ꯖꯅꯇꯥ ꯄꯥꯔꯇꯤꯅ ꯗꯦꯜꯂꯤꯗ ꯆꯍꯤ 7 ꯁꯥꯁꯣꯟ ꯇꯧꯔꯦ꯫ ꯉꯁꯤ ꯃꯅꯤꯄꯨꯔꯗ ꯁ꯭ꯔꯤ ꯕꯤꯔꯦꯟꯅ ꯆꯍꯤ 4ꯒ ꯊꯥ 9 ꯃꯈꯥꯏ ꯁꯥꯁꯣꯟ ꯇꯧꯔꯛꯄꯗ ꯑꯣꯚꯔꯗ꯭ꯔꯥꯐ ꯇꯥꯕ, RBIꯒꯤ ꯑꯊꯤꯡꯕ ꯂꯥꯛꯄ, ꯉꯁꯤꯗ ꯒꯣꯔꯃꯦꯟꯒꯤ ꯏꯝꯄ꯭ꯂꯣꯌꯤꯁꯤꯡꯒꯤ ꯇꯣꯂꯣꯞ ꯄꯤꯊꯣꯛꯇꯕ, ꯀꯣꯏꯂꯥ ꯊꯥꯗꯔꯤꯕ ꯊꯤꯀꯥꯗꯥꯔꯁꯤꯡꯒꯤ ꯕꯤꯜ ꯄꯤꯊꯣꯛꯇꯕ, ꯑꯗꯨꯒꯨꯝꯕ ꯇꯨꯔꯦꯜ ꯂꯧꯅ ꯃꯥꯡ ꯀꯥꯏꯕꯒꯤ ꯉꯁꯤꯐꯥꯎꯗ ꯄꯩꯁꯥ ꯄꯤꯊꯣꯛꯇꯅ ꯑꯣꯚꯔꯗ꯭ꯔꯥꯐꯇ ꯂꯩꯔꯤꯕ ꯚꯥꯔꯇꯤꯌ ꯖꯅꯇꯥ ꯄꯥꯔꯇꯤꯅ ꯑꯥꯗ ꯄꯥꯟꯕꯅꯤ꯫ ꯑꯩꯈꯣꯏꯅꯗꯤ ꯁꯤꯗꯩꯗ ꯐꯒꯗ꯭ꯔꯥꯗꯣ ꯁꯤꯅ ꯁꯥꯈꯤ ꯑꯣꯏꯔꯁꯤ꯫ ꯑꯗꯨꯅ ꯍꯧꯈꯤꯕ ꯑꯗꯨꯒꯨꯝꯂꯕ ꯅꯔꯦꯟꯗ꯭ꯔ ꯃꯣꯗꯤꯅ 2014ꯗꯒꯤꯅ ꯑꯩꯈꯣꯏꯒꯤ ꯄꯥꯜꯂꯛꯄ ꯃꯇꯝꯗ ꯑꯣꯀ꯭ꯔꯝ ꯏꯕꯣꯕꯤ 14ꯗꯒꯤꯅ 17 ꯐꯥꯎ ꯆꯍꯤ 3 ꯃꯣꯗꯤꯒꯤ ꯁꯥꯁꯣꯟꯒꯤ ꯃꯈꯥꯗ ꯂꯩꯈꯤꯕꯅꯤ꯫ ꯑꯗꯨꯒꯨꯝꯕ ꯃꯇꯝ ꯃꯗꯨꯗꯩꯗ ꯁ꯭ꯔꯤ ꯑꯣꯀ꯭ꯔꯝ ꯏꯕꯣꯕꯤꯒꯤ ꯗꯤꯕꯂꯞꯃꯦꯟꯒꯤ ꯄ꯭ꯔꯣꯒ꯭ꯔꯥꯝ ꯑꯗꯨꯛꯀꯤ ꯃꯇꯤꯛ ꯄꯥꯏꯈꯠꯄꯅꯤ, ꯑꯗꯨꯒ ꯑꯣꯚꯔꯗ꯭ꯔꯥꯐꯁꯨ ꯇꯥꯈꯤꯗꯕꯅꯤ꯫ ꯑꯗꯨꯅ ꯃꯌꯥꯝꯅ ꯗꯦꯜꯂꯤꯗ ꯁꯔꯀꯥꯔ ꯄꯥꯏꯕꯗꯨꯅ ꯁꯤꯗ ꯄꯥꯏꯔꯒꯗꯤ ꯐꯟ ꯅꯨꯡ ꯅꯨꯡꯉꯥꯏꯅꯤ ꯑꯗꯣ ꯍꯟꯗꯛꯀꯤ BJPꯒꯤ ꯁꯥꯁꯣꯟꯁꯤꯅ ꯑꯗꯨꯃꯛ ꯈꯪꯉꯦ꯫ ꯆꯨꯔꯥꯆꯥꯟꯄꯨꯔ ACꯒꯤ ꯃꯅꯨꯡ ꯆꯟꯅ ꯂꯩꯕ ꯁꯟꯕꯌꯥꯏ PY village ground ꯀꯣꯝꯔꯦꯟ student union ꯆꯨꯔꯥꯆꯥꯟꯄꯨꯔꯅ ꯁꯤꯟꯗꯨꯅ ꯁ꯭ꯄꯣꯔꯠ ꯑꯃꯗꯤ ꯀꯜꯆꯔꯦꯜ ꯃꯤꯠ ꯑꯃ ꯊꯥ ꯑꯁꯤꯒꯤ ꯇꯥꯡ 17ꯇꯒꯤ 22 ꯐꯥꯎꯕ ꯄꯥꯡꯊꯣꯛꯂꯒꯅꯤ ꯍꯥꯏꯔꯤ꯫ ꯁ꯭ꯄꯣꯔꯠ ꯑꯃꯗꯤ ꯀꯜꯆꯔꯦꯜ ꯃꯤꯠ ꯑꯁꯤꯒꯤꯗꯃꯛ PY village ground ꯑꯁꯤ ꯌꯨꯅꯤꯌꯟꯅ ꯁꯦꯝꯖꯤꯟ ꯁꯥꯖꯤꯟꯕꯗ 57 ꯍꯦꯡꯂꯦꯞ ACꯗ ꯃꯤꯔꯦꯞ ꯑꯣꯏꯅꯕ ꯊꯧꯔꯥꯡ ꯇꯧꯔꯤꯕ ꯅꯦꯃꯤꯟꯊꯥꯡ ꯍꯥꯎꯀꯤꯞꯅ ꯃꯈꯜ ꯀꯌꯥꯒꯤ ꯃꯇꯦꯡ ꯄꯥꯡꯂꯛꯄꯒꯤꯗꯃꯛ ꯀꯣꯝꯔꯦꯟ ꯁ꯭ꯇꯨꯗꯦꯟꯠ ꯌꯨꯅꯤꯌꯟ ꯆꯨꯔꯥꯆꯥꯟꯄꯨꯔꯅ ꯊꯥꯒꯠꯄ ꯐꯣꯡꯗꯣꯛꯈꯤ꯫ On behalf of Komrem Student Union, Churachandpur District, Komrem Student Unionꯅ ꯌꯥꯝꯅ thank you ꯍꯥꯏꯅꯤꯡꯉꯤ꯫ ꯃꯗꯨꯗꯤ ꯂꯥꯛꯀꯗꯧꯔꯤꯕ ꯗꯦꯠ 17 ꯇꯨ 22nd ꯖꯅꯋꯥꯔꯤꯁꯤꯗ ꯁꯟꯄꯪꯌꯥꯔꯒꯤ PY college ground ꯑꯁꯤꯗ ꯀꯣꯝꯔꯦꯝ ꯁ꯭ꯇꯨꯗꯦꯟꯠꯁꯤꯡꯅ ꯁ꯭ꯄꯣꯔꯠꯁ ꯑꯃꯗꯤ ꯀꯜꯆꯔ ꯃꯤꯠ ꯑꯃ ꯇꯧꯒꯅꯤ꯫ ꯃꯁꯤꯗ ꯌꯥꯝꯅ ꯅꯨꯡꯉꯥꯏꯕ ꯑꯃꯗꯤ ꯑꯩꯈꯣꯏ ꯒ꯭ꯔꯥꯎꯟꯁꯤ, PY ꯀꯣꯂꯦꯖꯀꯤ ꯒ꯭ꯔꯥꯎꯟ ꯑꯁꯤ ꯔꯦꯁꯄꯦꯛꯇꯦꯠ ꯈꯨ ꯅꯦꯃꯤꯟꯊꯪ ꯍꯥꯎꯀꯤꯞ, 57 AC ꯍꯦꯡꯂꯦꯞꯀꯤ ꯍꯧꯖꯤꯛ ꯂꯥꯛꯀꯗꯧꯔꯤꯕ ꯏꯂꯦꯛꯁꯟꯁꯤꯗ ꯏꯟꯇꯦꯟꯗꯤꯡ ꯀꯦꯟꯗꯤꯗꯦꯠ ꯑꯣꯏꯕꯤꯔꯤꯕ ꯃꯥꯅ ꯑꯩꯈꯣꯏꯒꯤ ꯒ꯭ꯔꯥꯎꯟ ꯑꯁꯤ ꯂꯦꯚꯦꯂꯤꯡ ꯃꯥꯟꯅꯍꯟꯕꯤꯗꯨꯅ ꯑꯁꯤꯒꯨꯝꯕ ꯆꯥꯎꯔꯕ ꯃꯇꯦꯡ ꯑꯁꯤ ꯄꯣꯔꯁꯟ ꯑꯗꯨꯒꯤ ꯒꯥꯔꯤꯁꯤꯒꯤ ꯄꯨꯊꯣꯛꯄꯤꯔꯒ, JCBꯁꯤꯒꯤ ꯄꯨꯊꯣꯛꯄꯤꯔꯒ ꯒ꯭ꯔꯥꯎꯟꯁꯤ ꯑꯩꯈꯣꯏ ꯁꯦꯝꯕꯒꯤ ꯃꯇꯦꯡ ꯄꯥꯡꯕꯤꯔꯤ꯫ ꯁꯤꯁꯦ ꯑꯩꯈꯣꯏꯅ ꯌꯥꯝꯅ thank you, ꯌꯥꯝꯅ ꯅꯨꯡꯉꯥꯏ ꯍꯥꯏꯅꯤꯡ꯫ ꯍꯨꯏꯌꯦꯟ ꯂꯥꯂꯣꯡ ꯊꯥꯡ ꯇꯥ ꯑꯦꯁꯣꯁꯤꯌꯦꯁꯟ ꯃꯅꯤꯄꯨꯔ ꯌꯨꯝꯅꯥꯝ ꯍꯨꯏꯗ꯭ꯔꯣꯝꯒꯤ ꯄ꯭ꯔꯁꯤꯗꯦꯟꯠ ꯍꯨꯏꯗ꯭ꯔꯣꯝ ꯄ꯭ꯔꯦꯝꯀꯨꯃꯥꯔꯅ ꯍꯧꯈꯤꯕ ꯖꯅꯋꯥꯔꯤ ꯇꯥꯡ 4ꯗ ꯄ꯭ꯔꯦꯁ ꯀ꯭ꯂꯕꯇ ꯄꯥꯡꯊꯣꯛꯄ ꯃꯤꯐꯝ ꯑꯃꯗ ꯂꯩꯕꯥꯛ ꯃꯤꯌꯥꯝꯗ ꯂꯥꯟꯅ ꯎꯍꯟꯕ ꯌꯥꯕ ꯋꯥꯐꯝ ꯀꯌꯥ ꯐꯣꯡꯗꯣꯛꯈꯤꯕ ꯑꯁꯤ ꯌꯥꯅꯤꯡꯗꯦ ꯍꯥꯏꯈ꯭ꯔꯦ꯫ ꯉꯁꯤ ꯄ꯭ꯔꯦꯁ ꯀ꯭ꯂꯕꯇ Chief Minister Indigenous Martial Art ꯑꯃꯗꯤ ꯃꯁꯤꯒ ꯂꯣꯏꯅꯔꯤꯕ ꯑꯦꯄꯦꯛꯁ ꯕꯣꯗꯤꯁꯤꯡꯅ ꯄꯥꯡꯊꯣꯛꯄ ꯄꯥꯎꯃꯤꯁꯤꯡꯒ ꯎꯅꯕ ꯑꯃꯗ ꯏꯃꯥꯒꯤ ꯑꯦꯛꯖꯤꯀ꯭ꯌꯨꯇꯤꯚ ꯃꯦꯝꯕꯔ N ꯖꯤꯕꯅ ꯍꯥꯏꯈꯤ꯫ ꯖꯅꯋꯥꯔꯤ 18ꯗꯒꯤ 22 ꯐꯥꯎꯕ ꯆꯠꯊꯈꯤꯕ Chief Minister Indigenous Martial Art ꯃꯤꯠꯇ ꯆꯤꯐ ꯃꯤꯅꯤꯁꯇꯔꯅ ꯃꯄꯨꯡ ꯐꯥꯍꯟꯅꯕ ꯊꯥꯡ ꯇꯥ ꯂꯨꯞ 40ꯗ ꯗ꯭ꯔꯦꯁ ꯑꯃꯁꯨꯡ ꯂꯨꯄꯥ ꯂꯥꯈ 1 ꯄꯤꯈꯤ꯫ ꯄ꯭ꯔꯦꯝꯀꯨꯃꯥꯔ ꯃꯁꯥꯃꯛ ꯁꯦꯟꯐꯝ ꯑꯁꯤ ꯐꯪꯈꯤ, ꯑꯗꯨꯕꯨ ꯇꯣꯔꯅꯥꯃꯦꯟꯠꯗꯤ ꯁꯔꯨꯛ ꯌꯥꯈꯤꯗꯦ꯫ ꯃꯍꯥꯛꯀ ꯆꯠꯃꯤꯟꯅꯔꯤꯕ ꯂꯨꯞ ꯑꯃꯠꯇ ꯇꯣꯔꯅꯥꯃꯦꯟꯠ ꯌꯥꯎꯍꯟꯈꯤꯗꯦ, ꯑꯗꯨꯕꯨ ꯁꯦꯟꯊꯪ ꯑꯃꯗꯤ ꯏꯀ꯭ꯋꯤꯞꯃꯦꯟꯠ ꯑꯅꯤꯔꯛ ꯐꯪꯍꯟꯈ꯭ꯔꯦ꯫ ꯄ꯭ꯔꯦꯝ ꯀꯨꯃꯥꯔꯅ ꯂꯩꯉꯥꯛꯅ ꯀꯔꯤꯁꯨ ꯇꯧꯕꯤꯔꯛꯇꯦ ꯍꯥꯏꯅ ꯃꯤꯌꯥꯝꯗ ꯂꯥꯟꯅ ꯎꯍꯜꯂꯤꯕ ꯑꯁꯤ ꯌꯥꯅꯤꯡꯗꯦ ꯍꯥꯏꯅ ꯑꯦꯟ ꯖꯤꯕꯟꯅ ꯍꯥꯏꯈꯤ꯫ We Are Manipur ꯊꯥꯡ ꯇꯥ ꯑꯦꯁꯣꯁꯤꯌꯦꯁꯟꯒꯤ ꯑꯩꯈꯣꯏꯒꯤ ꯃꯇꯝꯗꯨꯗꯁꯨ ꯑꯩꯈꯣꯏ ꯕꯍꯨꯂꯥ ꯁꯤꯇꯤ ꯄꯤꯕ ꯌꯥꯎꯔꯤ, ꯑꯗꯩꯗꯤ ꯃꯣꯏꯔꯥꯡꯀꯣꯛꯀꯤ ꯄꯤꯕ ꯌꯥꯎꯔꯤ꯫ ꯑꯗꯒꯤ ꯃꯊꯪꯒꯤ ꯍꯟꯗꯛꯀꯤ ꯄꯤꯕꯁꯤꯁꯨ ꯑꯩꯈꯣꯏꯅ, ꯀꯔꯤ ꯍꯥꯏꯅꯤ, ꯑꯩꯈꯣꯏꯒꯤ ꯃꯥꯒꯤ ꯌꯥꯎꯔꯤꯕ ꯀꯩꯅꯣꯁꯦ, ꯁꯤ ꯄꯥꯡꯒꯩꯒꯤ ꯌꯨꯅꯤꯠ ꯑꯃ ꯄꯤꯔꯤ, ꯑꯗꯒꯤ ꯏꯁꯇꯔꯟ ꯀꯂꯥ ꯕꯤꯗ꯭ꯌꯥ ꯅꯣꯡꯃꯩꯕꯨꯡꯒꯤ ꯑꯃ ꯄꯤꯔꯤ, ꯑꯗꯒꯤ ꯁꯤ ꯊꯥꯡꯃꯩꯕꯟꯒꯤ ꯑꯃ ꯄꯤꯔꯤ, ꯑꯗꯩ ꯃꯥꯒꯤ ꯑꯦꯛꯖꯤꯀ꯭ꯌꯨꯇꯤꯚ ꯃꯦꯝꯕꯔ ꯑꯣꯏꯕ ꯑꯩꯈꯣꯏꯒꯤ ꯃꯌꯥꯏ ꯏꯝꯐꯥꯜꯒꯤ ꯁꯔꯕꯥꯅꯟꯗꯅ ꯑꯃ ꯃꯥꯒꯤ ꯄꯤꯔꯤ꯫ ꯑꯗꯣ ꯃꯤꯌꯥꯝꯅ ꯇꯥꯕꯗꯗꯤ ꯍꯥꯏꯗꯤ ꯃꯥꯒꯤ ꯂꯩꯔꯤꯕ ꯌꯨꯅꯤꯠꯁꯤꯡꯁꯦ ꯑꯝꯇ ꯄꯤꯕꯤꯗ꯭ꯔꯦ, ꯑꯗ ꯆꯥꯛꯊꯨꯡ ꯐꯖꯗꯦ, ꯑꯗꯨ ꯇꯧꯗꯦꯅ ꯌꯥꯝꯅ ꯂꯥꯟꯅ ꯁꯨꯃꯥꯏꯅ ꯍꯥꯏꯕꯤꯕꯁꯤ ꯇꯁꯦꯡꯅ ꯃꯁꯤ ꯑꯩꯈꯣꯏ ꯌꯥꯝ ꯅꯨꯡꯉꯥꯏꯖꯗꯦ꯫ ꯑꯗꯨꯅ ꯌꯥꯔꯒꯗꯤ ꯑꯩꯈꯣꯏ ꯃꯁꯤ ꯂꯩꯕꯥꯛ ꯃꯤꯌꯥꯝꯅꯁꯨ ꯂꯥꯟꯅ ꯎꯕꯤꯗꯅꯕ ꯑꯩꯈꯣꯏ ꯁꯤ ꯑꯩꯈꯣꯏ ꯁꯤꯗ ꯀꯔꯤꯝꯇ ꯑꯩꯈꯣꯏꯒꯤ ꯀꯣꯏꯆꯦꯟ ꯆꯦꯟ ꯊꯥꯗꯕ ꯑꯩꯈꯣꯏꯗ ꯀꯔꯤꯝ ꯂꯩꯇꯦ꯫ ꯃꯈꯥ ꯇꯥꯅ ꯁꯤꯗꯤ ꯐꯦꯁ ꯇꯥꯏꯅ ꯁꯨꯝ ꯃꯊꯪ ꯃꯊꯪ ꯂꯥꯛꯀꯗꯕ ꯄꯣꯠ ꯑꯃꯅꯦꯕ꯫ ꯑꯗꯨ ꯃꯊꯪ ꯃꯊꯪ ꯌꯦꯜꯂꯛꯀꯗꯕ ꯄꯣꯠꯁꯤꯗ ꯉꯁꯥꯏꯒꯤ ꯃꯥꯏꯗ ꯂꯩꯔꯤꯕ ꯀꯥꯡꯕꯨ ꯂꯣꯏꯅ ꯍꯦꯛꯇ ꯍꯥꯟꯅ ꯄꯤꯌꯨ ꯍꯥꯏꯕꯗꯤ ꯃꯁꯤꯗꯤ ꯈꯤꯇꯪ ꯐꯖꯗꯕ꯭ꯔꯥꯅ ꯈꯜꯂꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯍꯌꯦꯡ ꯈꯣꯡꯕꯥꯜ ꯎꯐꯣꯡ ꯌꯨꯝꯐꯝꯗ ꯉꯁꯤ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯕꯤꯜꯗꯤꯡ ꯆꯤꯐ ꯃꯤꯅꯤꯁꯇꯔ ꯑꯦꯟ ꯕꯤꯔꯦꯟꯅ ꯁꯪꯒꯥꯗꯨꯅ ꯃꯤꯌꯥꯝꯗ ꯈꯨꯠꯁꯤꯟꯅꯈ꯭ꯔꯦ꯫ ꯏꯟꯗꯤꯌꯥꯗ ꯑꯣꯃꯤꯀ꯭ꯔꯣꯟꯒꯤ ꯃꯤꯄꯥꯏꯕ ꯂꯦꯞꯇꯅ ꯍꯦꯟꯒꯠꯂꯛꯄ ꯂꯩꯕꯒ ꯏꯔꯣꯏꯅꯅ ꯍꯧꯈꯤꯕ ꯄꯨꯡ 24ꯗ ꯂꯩꯕꯥꯛ ꯑꯁꯤꯗ ꯃꯤꯑꯣꯏ 1,17,100 ꯀꯣꯚꯤꯗ-19 ꯄꯣꯖꯤꯇꯤꯚ ꯑꯣꯏꯈ꯭ꯔꯦ꯫ ꯑꯃꯗꯤ ꯚꯥꯔꯇꯤꯌ ꯖꯅꯇꯥ ꯄꯥꯔꯇꯤ ꯌꯨꯕ ꯃꯣꯔꯆꯥꯒꯤ ꯊꯧꯃꯤꯁꯤꯡꯅ ꯏꯝꯐꯥꯜꯒꯤ ꯀꯪꯒ꯭ꯔꯦꯁ ꯚꯕꯟ ꯃꯃꯥꯡꯗ ꯁꯣꯅꯤꯌꯥ ꯒꯥꯟꯙꯤ ꯑꯃꯗꯤ ꯔꯥꯍꯨꯜ ꯒꯥꯟꯙꯤꯒꯤ ꯏꯐꯤꯖꯤ ꯃꯩ ꯊꯥꯕꯒꯤ ꯊꯧꯑꯣꯡ MPCCꯅ ꯀꯟꯅ ꯌꯥꯅꯤꯡꯗꯕ ꯐꯣꯡꯗꯣꯛꯈ꯭ꯔꯦ꯫ ꯄꯣꯅꯤ ꯇꯤꯚꯤꯅ ꯁꯟꯗꯣꯛꯆꯕ ꯃꯅꯤꯄꯨꯔꯤ ꯄꯥꯎ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫